ꯃꯌꯥꯝ ꯂꯣꯏ ꯂꯦꯞꯄꯤꯌꯣ꯫ ꯅꯣꯏꯁꯨ ꯉꯥꯡꯉꯣ ꯃꯔꯛꯇ ꯚꯥꯏ꯫ Okay, captain, who is captain? Okay, captain first. Congratulations. Captain ꯃꯥ ꯂꯣꯏ ꯉꯥꯡꯕꯅꯦ, ꯉꯥꯡꯍꯜꯂꯤ꯫ ꯀꯦꯞꯇꯦꯟ ꯄꯤꯁꯜꯂꯣ꯫ ꯀꯦꯞꯇꯦꯟ ꯉꯥꯡꯉꯣ ꯑꯁꯦꯡꯕ꯫ ꯇꯟꯈ꯭ꯔꯦ꯫ ꯌꯦꯡꯒꯦ ꯅꯥꯕ꯫ ꯂꯦꯞꯆꯒꯦ꯫ ꯀꯦꯞꯇꯦꯟꯅ ꯉꯁꯤꯒꯤ ꯀꯩꯅꯣꯁꯤꯗ ꯀꯦꯞꯇꯦꯟ ꯄꯣꯇꯤ ꯑꯣꯏꯔꯦ꯫ ꯑꯗꯨ ꯑꯣꯏꯔꯒꯗꯤ, ꯀꯩꯅꯣ, ꯀꯣꯏꯁꯟ ꯑꯟꯁꯔꯁꯦ ꯁꯨꯝ ꯃꯈꯥ ꯑꯗꯨꯝ ꯇꯥꯁꯤ ꯅꯠꯇ꯭ꯔꯥ? ꯍꯣꯏ꯫ ꯑꯩꯈꯣꯏ ꯁꯤꯗꯒꯤ ꯂꯈꯤꯄꯨꯔꯗꯒꯤ ꯃꯌꯥꯝꯁꯤ, ꯑꯩꯈꯣꯏ ꯁꯥꯟꯅꯔꯣꯏ ꯃꯌꯥꯝ ꯈꯨꯗꯤꯡꯃꯛ ꯇꯥꯔꯤꯛ ꯀꯌꯥꯗꯒꯤ ꯆꯠꯀꯦ? 22ꯗ ꯊꯣꯛꯈꯤꯕꯅꯤ꯫ 22꯫ ꯍꯣꯏ, ꯃꯌꯥꯝ꯫ ꯑꯗꯨꯗꯒꯤ ꯁꯥꯟꯅꯕ ꯍꯧꯕꯗꯤ ꯇꯥꯡ ꯀꯌꯥꯗꯒꯤ ꯁꯥꯟꯅꯕ? ꯇꯥꯡ 26ꯇꯒꯤꯅꯦ꯫ 26ꯇꯒꯤ ꯍꯧꯈꯤꯕ꯫ ꯁꯤꯗꯒꯤ ꯄꯨꯟꯅ ꯃꯤ ꯀꯌꯥꯃꯨꯛ ꯆꯠꯂꯤ? ꯃꯤ 16꯫ ꯑꯗꯨꯗꯒꯤ ꯑꯩꯈꯣꯏ ꯄꯨꯟꯅ, ꯀꯩꯅꯣ, ꯄꯥꯔꯇꯤꯁꯤꯄꯦꯠ ꯀꯩꯅꯣ ꯀꯌꯥꯃꯨꯛ, ꯍꯥꯏꯗꯤ ꯁ꯭ꯇꯦꯠ ꯀꯌꯥꯃꯨꯛ, ꯇꯤꯝ ꯀꯌꯥꯃꯨꯛ? ꯃꯁꯤꯡ ꯑꯣꯏꯅꯗꯤ ꯈꯪꯗ꯭ꯔꯦ, ꯑꯩꯈꯣꯏ 28꯫ 28꯫ 28ꯃꯨꯛ ꯑꯣꯏꯌꯦꯕ꯫ ꯈꯪꯍꯧꯅꯦ ꯚꯥꯏ꯫ ꯑꯗꯨꯒ ꯑꯩꯈꯣꯏꯒꯤ ꯃꯌꯥꯝ ꯄꯨꯝꯅꯃꯛꯅ ꯑꯩꯈꯣꯏꯒꯤ ꯈ꯭ꯋꯥꯏꯗꯒꯤ, ꯃꯣꯏꯒꯤ ꯑꯇꯣꯞꯄ ꯁ꯭ꯇꯦꯠꯀꯤꯁꯨꯀꯣ, ꯈ꯭ꯋꯥꯏꯗꯒꯤ ꯂꯨꯈꯤꯕ, ꯌꯥꯝꯅ ꯗꯤꯐꯤꯀꯜꯠ ꯑꯣꯏꯈꯤꯕ, ꯀꯩꯅꯣ, ꯁ꯭ꯇꯦꯠ ꯀꯔꯝꯕ ꯑꯣꯏꯒꯦ? ꯐꯥꯏꯅꯦꯜꯗ ꯈꯔ ꯋꯥꯈꯤ ꯇꯥꯃꯤꯜ ꯅꯥꯗꯨꯒ꯫ ꯇꯥꯃꯤꯜ ꯅꯥꯗꯨꯁꯨ ꯐꯖꯅ ꯍꯣꯠꯅꯩ꯫ ꯐꯖꯅ ꯍꯣꯠꯅꯩ, ꯃꯣꯏ ꯐꯖꯅ ꯁꯥꯟꯅꯩ꯫ ꯑꯗꯣ ꯒꯣꯜ ꯀꯌꯥ ꯀꯌꯥꯗ, ꯀꯩꯅꯣ ꯑꯣꯏꯕ, ꯊꯣꯏꯔꯛꯈꯤꯕꯅꯣ ꯑꯗꯨꯝ? 4-2ꯗ꯫ 4-2ꯗꯀꯣ꯫ ꯑꯗꯣ ꯑꯩꯈꯣꯏꯒꯤ ꯃꯌꯥꯝꯁꯤꯒ ꯈ꯭ꯋꯥꯏꯗꯒꯤ ꯑꯩꯈꯣꯏꯒꯤ ꯐꯖꯅ ꯁꯥꯟꯅꯈꯤꯕꯁꯦ ꯀꯅꯥꯅ ꯁꯥꯟꯅꯈꯤ? ꯃꯌꯥꯝ ꯂꯣꯏ ꯐꯖꯅ ꯁꯥꯟꯅꯈꯤ꯫ ꯂꯣꯏ ꯃꯥꯏ ꯃꯥꯏ ꯐꯖꯅ ꯁꯥꯟꯅꯈꯤ꯫ ꯐꯖꯅ ꯁꯥꯟꯅꯈꯤ꯫ ꯈꯣꯡ ꯆꯥꯟꯅꯈ꯭ꯔꯦ꯫ ꯇ꯭ꯔꯣꯐꯤꯗꯨꯗꯤ ꯀꯗꯥꯏ? ꯇ꯭ꯔꯣꯐꯤꯁꯦ ꯇ꯭ꯔꯣꯐꯤ ꯎꯅꯔꯦ, ꯀꯦꯞꯇꯦꯟ꯫ ꯇ꯭ꯔꯣꯐꯤꯁꯦ ꯑꯩꯈꯣꯏꯒꯤ ꯂꯧꯔꯛꯄ ꯃꯇꯝꯗ ꯑꯩꯈꯣꯏꯒꯤ ꯊꯃꯣꯏꯗ ꯀꯔꯤꯒꯨꯝꯕ, ꯀꯔꯤ ꯐꯥꯎꯕꯤꯕ ꯑꯗꯨꯝ ꯇꯞ ꯇꯞꯅ? ꯊꯥꯖꯔꯨꯗꯦ ꯐꯪꯒꯅꯤ ꯍꯥꯏꯅ, ꯐꯪꯗꯤ ꯐꯪꯉꯦ꯫ ꯍꯥꯏꯗꯤ ꯃꯌꯥꯝ ꯂꯥꯛꯄꯅꯤꯅ ꯃꯣꯏꯁꯨ ꯍꯣꯠꯅꯔꯛꯏꯅꯤ, ꯑꯩꯈꯣꯏ ꯐꯪꯒꯅꯤ ꯊꯥꯖꯍꯧꯗꯦ, ꯑꯗꯣ ꯗꯥꯎ ꯍꯣꯠꯅ ꯐꯪꯉꯦ꯫ ꯌꯥꯝꯅ ꯅꯨꯡꯉꯥꯏ, ꯃꯌꯥꯝ ꯄꯨꯝꯅꯃꯛꯅ ꯁꯨꯃꯥꯏꯅ ꯇꯧꯅ ꯍꯣꯠꯅꯕ ꯀꯥꯏꯗꯩꯅꯣ ꯆꯠꯂꯣ꯫ ꯑꯩꯈꯣꯏ ꯄꯦꯔꯦꯟꯁ ꯑꯃꯁꯨꯡ ꯁꯄꯣꯔꯇꯔ ꯉꯥꯛꯇꯅꯤ꯫ ꯃꯌꯥꯝ ꯄꯨꯝꯅꯃꯛꯀꯤ ꯍꯣꯠꯅꯖꯃꯟꯗꯒꯤ ꯑꯩꯈꯣꯏꯒꯤ ꯐꯥꯌꯔꯅꯤ꯫ ꯄ꯭ꯂꯦꯌꯔ ꯃꯌꯥꯝꯁꯤꯅ ꯑꯩꯈꯣꯏ ꯉꯁꯤ ꯐꯥꯏꯅꯦꯜ ꯂꯧꯗꯨꯅ ꯂꯥꯛꯂꯦ꯫ ꯃꯌꯥꯝ ꯄꯨꯝꯅꯃꯛ ꯍꯣꯠꯅꯕ ꯂꯦꯞꯄ ꯌꯥꯗꯦ꯫ ꯑꯗꯨꯒ ꯃꯈꯥ ꯇꯥꯕ ꯀꯩꯅꯣꯗ, ꯃꯈꯥ ꯇꯥꯕ ꯈꯦꯂꯥꯁꯤꯡꯗ ꯑꯩꯈꯣꯏ ꯄꯦꯔꯦꯟꯁꯁꯤꯡ ꯑꯃꯁꯨꯡ ꯊꯣꯛꯍꯜꯂꯤꯕ ꯃꯌꯥꯝ ꯈꯨꯗꯤꯡꯃꯛꯀꯤ ꯊꯧꯗꯥꯡꯗꯒꯤꯁꯨ ꯃꯈꯥ ꯇꯥꯕ ꯑꯣꯏꯅ ꯈꯦꯂꯥ ꯈꯨꯗꯤꯡꯃꯛ ꯉꯝꯃꯒ ꯁꯨꯃꯥꯏꯅ ꯂꯥꯛꯄ ꯇ꯭ꯔꯣꯐꯤꯗꯩ ꯄꯥꯏ꯫ Clap, clap. অনুগ্রহ করে শুনবেন, গাড়ির সংখ্যা 056844 বৈশালী প্যাসেঞ্জার স্পেশাল 3 নম্বর প্ল্যাটফর্মের থেকে ছাড়বে। আমরা আপনার আরামদায়ক, মঙ্গলময় ও শুভ যাত্রার কামনা করি। कृपया ध्यान दें, गाड़ी संख्या 056844 डाउन सिलचर महिषासन पैसेंजर स्पेशल प्लेटफॉर्म क्रमांक 3 of the passengers. Train number 056844 down Silchar Passenger Special is ready to. We wish you a comfortable, happy and safe journey. অনুগ্রহ করে শুনবেন, গাড়ি ꯑꯩꯈꯣꯏꯗ ꯑꯍꯨꯝ ꯃꯔꯤ, ꯃꯉꯣꯟꯗ ꯑꯍꯨꯝ꯫ ꯑꯩꯈꯣꯏꯗ ꯑꯃꯈꯛ꯫ ꯑꯩꯈꯣꯏꯗꯗꯤ ꯑꯅꯤ ꯆꯪꯉꯤ꯫ ꯉꯁꯥꯏꯒꯤ ꯑꯉꯥꯡ ꯑꯅꯤ ꯆꯪꯉꯒ ꯉꯁꯥꯏꯒꯤ ꯆꯦꯟꯊꯩꯀꯣ꯫ ꯑꯩ ꯒꯥꯔꯤꯗ꯫ ꯀꯩꯂꯥꯄꯨꯔꯒꯤ ꯑꯍꯨꯝꯗꯨꯗꯤ ꯃꯣꯏ ꯒꯥꯔꯗꯦꯟꯗ꯫ ꯑꯗꯣ ꯑꯣꯖꯥꯅ ꯑꯝꯇꯪ ꯂꯥꯛꯄꯤꯔꯣ꯫ ꯆꯠꯀꯦꯗꯣ, ꯆꯠꯀꯦꯗꯣ, ꯃꯥꯏꯅ ꯄꯨꯕꯤꯔꯣ꯫ ꯑꯆꯥ, ꯀꯅꯥ ꯀꯅꯥ? RK ꯅꯣꯡꯗꯣꯟ ꯁꯅꯥ, ꯑꯩꯒꯤ ꯂꯩꯐꯝ ꯙꯃꯥꯏ꯫ ꯑꯩꯒꯤ ꯃꯤꯡ HD Narayan ꯁꯤꯡꯍ, ꯑꯩ ꯂꯈꯤꯄꯨꯔꯒꯤꯅꯤ꯫ ꯂꯩꯂꯩꯀꯥꯏ꯫ ꯑꯩꯒꯤ ꯃꯤꯡ P ꯔꯨꯄꯆꯟꯗ꯭ꯔ ꯁꯤꯡꯍ, ꯑꯩꯒꯤ ꯂꯩꯐꯝꯅ ꯈꯔꯩꯒꯥꯟꯗꯤꯗꯒꯤ꯫ My name is Gaithalang Rongmei. I am from Kalabi. Myself M Malangam from Lakhipur Khuman. ꯑꯩꯒꯤ ꯃꯤꯡꯅ ꯔꯣꯍꯤꯠ ꯎꯗꯤꯟ, ꯑꯩ ꯀꯣꯏꯂꯥꯄꯨꯔꯒꯤ꯫ ꯑꯩꯒꯤ ꯃꯤꯡ MD ꯁꯦꯔꯈꯥꯟ, ꯑꯩ ꯀꯣꯏꯂꯥꯄꯨꯔꯒꯤꯅꯤ꯫ ꯑꯩꯒꯤ ꯃꯤꯡ ꯁꯨꯔꯖ ꯆꯨꯡꯊꯥꯝ, ꯑꯩ ꯁꯤꯡꯒ꯭ꯔꯕꯣꯟꯗꯒꯤꯅꯤ꯫ ꯑꯩ ꯃꯤꯡ L ꯑꯥꯗꯤꯇ, ꯕꯟꯗ꯭ꯔꯥꯄꯨꯔꯗꯒꯤꯅꯤ꯫ ꯑꯩ ꯄꯣꯏꯂꯥꯄꯨꯔꯒꯤ, my name is Abdul Samad ꯊꯥꯖꯥꯔꯤ꯫ ꯑꯁꯥꯂꯕꯨꯛꯀꯤ ꯑꯩ ꯀꯦ ꯄ꯭ꯔꯇꯥꯞ ꯁꯤꯡꯍ꯫ ꯑꯩ ꯁꯤꯡꯒꯥꯕꯣꯟꯒꯤ, ꯑꯩ ꯔꯣꯍꯤꯠ ꯁꯤꯡ, ꯁꯤꯡꯒꯥꯕꯣꯟꯒꯤ꯫ ꯖꯦꯟꯒꯥꯏ ꯔꯣꯡꯃꯩ, ꯀꯂꯥꯕꯤꯜ ꯁ꯭ꯔꯤꯕꯥꯔꯒꯤ꯫ ꯑꯦꯐ ꯖꯦ ꯀꯤꯁꯟ ꯊꯤꯡꯉ, ꯀꯛꯃꯔꯥꯒꯤ꯫ ꯁꯥꯒꯩ ꯌꯦꯡꯕꯤꯗ꯭ꯔꯒ ꯁꯥꯟꯅꯔꯣꯏꯅ ꯐꯤꯜꯗ ꯀꯗꯥꯏ ꯐꯥꯎꯕ ꯆꯦꯛꯁꯤꯟꯅ ꯁꯥꯟꯅꯩ ꯍꯥꯏꯕ ꯀꯣꯆꯔꯒꯤ ꯇꯥꯛꯄꯗ ꯗꯤꯁꯤꯄ꯭ꯂꯤꯟ ꯌꯥꯎꯅ ꯄꯨꯔꯛꯄ ꯉꯝꯒꯅꯤ ꯍꯥꯏꯕ ꯄ꯭ꯂꯦꯌꯔꯁꯤꯡꯕꯨ ꯈꯟꯕꯤꯔꯒ ꯉꯁꯤ ꯏꯟꯗꯤꯌꯥꯒꯤ ꯖꯩꯄꯨꯔ ꯔꯥꯖꯁꯊꯥꯟ ꯁ꯭ꯇꯦꯠꯀꯤ ꯃꯅꯨꯡꯗ ꯁꯥꯟꯅꯔꯣꯏꯁꯤꯡꯕꯨ ꯊꯥꯔꯒ ꯅꯦꯁꯅꯦꯜ ꯆꯦꯝꯄꯤꯌꯟꯁꯤꯞ ꯄꯨꯔꯛꯄꯗ ꯑꯩꯈꯣꯏꯒꯤ ꯂꯈꯤꯄꯨꯔ ꯇꯣꯂꯦꯟ ꯒ꯭ꯔꯥꯝꯒꯤ ꯐꯤꯜꯗ ꯀꯃꯤꯇꯤꯁꯤꯒꯤ ꯊꯧꯄꯨꯕꯁꯤꯡ ꯑꯃꯗꯤ ꯀꯣꯆꯔꯅ ꯇꯝꯕꯤ ꯇꯥꯛꯄꯤꯔꯒ ꯆꯠꯂꯒ ꯃꯥꯏ ꯄꯥꯛꯂꯛꯄꯁꯤꯒꯤꯗꯃꯛꯇ MMDO ꯍꯥꯏꯕ ꯃꯅꯤꯄꯨꯔꯤ ꯃꯨꯁꯂꯤꯝ ꯗꯤꯕꯂꯞꯃꯦꯟ ꯑꯣꯔꯒꯅꯥꯏꯖꯦꯁꯟ ꯑꯁꯥꯝꯒꯤ ꯁꯪꯁꯊꯥ ꯑꯁꯤꯅ ꯑꯍꯥꯟꯕꯃꯛꯇ ꯇꯤꯝꯒꯤ ꯀꯣꯆꯔ, ꯇꯤꯝꯕꯨ ꯄꯨꯕꯤꯔꯤꯕ, ꯁ꯭ꯄꯦꯁꯦꯜꯂꯤ ꯌꯣꯡ ꯑꯣꯏꯅ ꯔꯤꯇꯥꯌꯔ ꯑꯣꯏꯕꯤꯔꯕ ꯏꯟꯗꯤꯌꯥꯟ ꯑꯥꯔꯃꯤꯒꯤ ꯔꯤꯇꯥꯌꯔ ꯃꯦꯖꯔ ꯃꯅꯤꯗꯤꯟ ꯁꯤꯡ ꯁꯥꯍꯕ, ꯑꯩꯒꯤꯗꯤ ꯏꯈꯥꯅꯤ, ꯑꯗꯨꯕꯨ ꯌꯥꯝꯅ ꯊꯋꯥꯏ ꯌꯥꯎꯅ ꯑꯦꯅꯤ ꯑꯣꯔꯒꯅꯥꯏꯖꯦꯁꯟ, ꯑꯦꯛꯁ ꯁꯔꯚꯤꯁꯃꯦꯟ ꯑꯃꯗꯤ ꯏ ꯖꯥꯇꯤꯒꯤꯗꯃꯛꯇ, ꯗꯦꯁꯀꯤꯗꯃꯛꯇꯁꯨ ꯃꯍꯥꯛꯅ ꯕꯍꯨꯠ ꯀꯨꯁ ꯇꯧꯔꯝꯗꯅ ꯀꯔꯅꯦꯜ ꯃꯌꯥꯝ ꯑꯃ ꯂꯥꯛꯏ꯫ ꯀꯔꯅꯦꯜꯗꯨꯒ ꯃꯍꯥꯛꯀ ꯁꯣꯏꯅꯕ ꯃꯌꯥꯝ ꯑꯃ ꯂꯩ, ꯑꯗꯨ ꯅꯈꯣꯏꯅ ꯈꯪꯉꯣꯏ, ꯑꯩꯈꯣꯏ ꯑꯥꯔꯃꯤꯗ ꯂꯩꯕꯅ ꯈꯪꯉꯤ꯫ ꯑꯗꯨꯅ ꯃꯍꯥꯛꯄꯨ ꯑꯩ ꯑꯃꯨꯛ ꯍꯟꯅ ꯊꯥꯒꯠꯆꯔꯤ꯫ ꯃꯇꯤꯛ ꯆꯥꯔꯕ ꯏꯅꯥꯎ ꯏꯕꯨꯡꯉꯣ, ꯏꯟꯗꯤꯌꯥꯟ ꯑꯥꯔꯃꯤꯒꯤ ꯏꯟꯗꯤꯌꯥꯟ ꯀꯃꯤꯁꯟ ꯑꯣꯐꯤꯁꯥꯔꯁ, ꯃꯍꯥꯛꯄꯨ ꯃꯤꯡ ꯑꯣꯏꯅ ꯄꯟꯕꯁꯨ, ꯑꯗꯨꯕꯨ ꯁꯤꯚꯤꯜ ꯗ꯭ꯔꯦꯁꯇ ꯐꯝꯅꯕꯅꯤꯅ ꯄꯟꯕꯒꯤ ꯋꯥꯅꯤ, ꯑꯗꯨ ꯅꯠꯇ꯭ꯔꯒꯗꯤ ꯑꯩꯒꯤ ꯏꯇꯤꯛꯅ ꯌꯧꯗ꯭ꯔꯤ꯫ ꯃꯦꯖꯔ ꯑꯃꯒꯤ ꯄꯥꯋꯔ ꯀꯔꯤꯅꯣ ꯍꯥꯏꯕꯗꯨ ꯑꯩꯈꯣꯏꯅ ꯈꯪꯉꯤ꯫ ꯑꯦꯅꯤꯋꯦ, ꯑꯗꯨꯒ ꯃꯥꯅ ꯊꯕꯛ ꯑꯃ ꯄꯥꯏꯗ꯭ꯔꯤꯉꯩꯗꯩ ꯑꯩꯒ ꯇꯤꯟꯅꯔꯛꯄꯅꯤ꯫ After retirement to till date, ꯃꯥꯒ ꯑꯩꯒ ꯐꯣꯟꯒꯤ ꯃꯔꯤ, ꯅꯨꯡꯁꯤꯅꯕꯒꯤ ꯃꯔꯤ ꯍꯥꯏꯕꯁꯤ ꯊꯥꯗꯣꯛꯇ꯭ꯔꯤ꯫ ꯑꯗꯨꯅ ꯃꯍꯥꯛꯅ ꯁꯤꯟ ꯁꯣꯡꯂꯅ ꯇꯧꯔꯛꯏꯕꯁꯤꯗ ꯑꯩꯅ ꯉꯁꯤꯁꯨ ꯃꯌꯥꯝꯁꯤꯡ ꯃꯃꯥꯡꯗ ꯍꯥꯏꯔꯤꯃꯤ, ꯑꯩꯈꯣꯏꯕꯨ ꯑꯦꯅꯤ ꯃꯇꯝꯗ ꯍꯥꯏꯔꯛꯄꯗ ꯇꯧꯕ ꯉꯝꯕ ꯃꯇꯦꯡ, MMDOꯒꯤ ꯃꯥꯏꯀꯩꯗꯒꯤ ꯄ꯭ꯂꯦꯌꯔ ꯁꯦꯝꯒꯠꯁꯤꯔꯥ, ꯐꯤꯜ ꯁꯦꯝꯒꯠꯁꯤꯔꯥ, ꯃꯈꯥ ꯇꯥꯕ ꯑꯩꯅ ꯃꯥꯡꯗꯁꯨ ꯑꯃꯨꯛ ꯍꯥꯏꯈꯤ, ꯃꯥ ꯀꯥꯎꯔꯕ ꯈꯪꯗꯦ, ꯅꯍꯥꯛꯀꯤ ꯐꯤꯜꯁꯤꯗ MMDOꯅ ꯁ꯭ꯄꯣꯟꯁꯔ ꯇꯧꯔꯒ ꯃꯤꯇꯩ ꯄꯥꯉꯟꯇꯒꯤ ꯑꯣꯏꯕ ꯁꯥꯟꯅꯕ ꯑꯃ ꯁꯤꯟꯁꯤ ꯍꯥꯏꯈꯤꯕꯅꯤ, ꯍꯥꯏꯕ꯭ꯔꯥ? ꯑꯗꯨꯕꯨ ꯃꯥꯒꯤ ꯃꯇꯝꯅ ꯅꯪꯗꯕ, ꯃꯥ ꯄꯣꯂꯤꯇꯤꯀꯦꯜ ꯑꯃ ꯑꯃ ꯇꯧꯗꯅ, ꯑꯗꯨꯕꯨ ꯑꯆꯤꯟꯕ ꯃꯇꯝꯗꯨ ꯀꯥꯏꯊꯣꯛꯑꯒ ꯑꯉꯥꯡꯁꯤꯡ ꯁꯦꯝꯕꯗ ꯃꯥꯅ ꯉꯁꯤ ꯃꯥꯏ ꯄꯥꯛꯂꯛꯄꯁꯤꯒꯤꯗꯃꯛꯇ ꯑꯩ ꯃꯥꯕꯨ ꯑꯃꯨꯛ ꯍꯟꯅ ꯊꯥꯒꯠꯆꯔꯤ꯫ ꯂꯣꯏꯅꯅ ꯌꯥꯝꯅ ꯃꯇꯝ ꯈꯨꯌꯧꯅꯕꯁꯤꯗ ꯉꯔꯥꯡ ꯅꯨꯃꯤꯗꯥꯡ ꯃꯥꯒ ꯄꯥꯎ ꯐꯥꯎꯅꯔꯒ ꯁꯤꯒꯤ ꯃꯅꯨꯡꯗ ꯑꯩꯅ ꯈꯖꯤꯛꯇꯪ ꯇꯧꯕꯁꯤ ꯁꯥꯟꯅꯔꯣꯏ ꯏꯆꯥꯁꯤꯡ ꯅꯈꯣꯏꯅ ꯍꯥꯏꯕꯗꯤ ꯃꯤꯆꯪ ꯃꯤꯈꯥ ꯅꯥꯏꯗꯅ ꯁꯥꯟꯅꯕ ꯃꯇꯝꯗ ꯆꯠꯂꯨꯕ ꯃꯐꯝ ꯈꯨꯗꯤꯡꯗ ꯑꯝꯄꯥꯌꯔꯒꯤ ꯗꯤꯁꯤꯖꯟ ꯑꯃꯗꯤ ꯅꯈꯣꯏꯒꯤ ꯗꯤꯁꯤꯄ꯭ꯂꯤꯟ ꯁ꯭ꯄꯣꯔꯠꯁꯀꯤ ꯊꯝꯕꯤꯌꯨ꯫ ꯂꯣꯏꯅꯅ ꯅꯈꯣꯏ 16ꯃꯛꯇ ꯅꯠꯇꯦ, ꯁꯤꯗ ꯑꯇꯩ ꯁꯥꯟꯅꯔꯣꯏ ꯂꯩꯔꯤꯕꯗꯁꯨ ꯑꯩꯅ ꯍꯥꯏꯅꯤꯡꯕ ꯁꯤ ꯐꯥꯎꯕꯇꯅꯤ꯫ ꯁ꯭ꯄꯣꯔꯠꯁꯀ ꯂꯣꯏꯅꯅ ꯑꯦꯖꯨꯀꯦꯁꯟ ꯃꯊꯧ ꯇꯥꯏ꯫ ꯅꯈꯣꯏ ꯎꯔꯝꯒꯅꯤ ꯍꯧꯖꯤꯛ TVꯗ ꯏꯟꯗꯤꯌꯥꯒꯤ ꯐꯣꯔꯦꯟꯗ ꯁꯥꯟꯅꯔꯨꯔꯕ ꯍꯜꯂꯛꯄꯩ ꯃꯇꯨꯡꯗ ꯏꯪꯂꯤꯁ ꯅꯣꯂꯦꯖ ꯃꯊꯧ ꯇꯥꯏ, ꯍꯤꯟꯗꯤ ꯅꯣꯂꯦꯖ ꯃꯊꯧ ꯇꯥꯏ, ꯂꯣꯟ ꯈꯪꯕ ꯇꯥꯏ꯫ ꯑꯗꯨꯅ ꯂꯥꯏꯔꯤꯛ ꯌꯥꯎꯔꯒꯅꯤ ꯂꯣꯟ ꯈꯪꯒꯗꯧꯔꯤꯁꯦ꯫ ꯑꯗꯨꯅ ꯂꯥꯏꯔꯤꯛꯁꯨ ꯑꯣꯏꯕꯤꯌꯨ꯫ ꯅꯈꯣꯏ ꯑꯃꯅ ꯆꯤꯟꯖꯥꯛ ꯌꯥꯝꯅ ꯁꯦꯟꯅꯁꯤ꯫ ꯑꯩꯈꯣꯏꯒꯤ ꯑꯉꯥꯡꯁꯤꯡ ꯏꯆꯥ ꯉꯥꯛꯇꯅꯤ, ꯑꯩꯒꯤ ꯏꯁꯨꯒꯤ ꯂꯦꯟꯅꯤ꯫ ꯅꯈꯣꯏꯗ ꯍꯥꯏꯔꯤꯃꯤ ꯑꯩꯅ, ꯑꯩꯈꯣꯏ ꯁꯦꯟꯅꯁꯤ, ꯀ꯭ꯋꯥ ꯆꯥꯔꯣꯏꯁꯤ, ꯁꯤꯒꯔ ꯆꯥꯔꯣꯏꯁꯤ꯫ ꯁ꯭ꯄꯣꯔꯠꯁꯃꯦꯟ ꯑꯃꯒꯤ ꯃꯊꯧ ꯇꯥꯕ ꯁꯪꯒꯣꯝ ꯊꯛꯄꯤꯌꯨ, ꯌꯦꯔꯨꯝ ꯆꯥꯕꯤꯌꯨ, ꯑꯐꯕ ꯄꯣꯠ ꯆꯥꯕꯤꯌꯨ, ꯅꯁꯥꯒꯤ ꯐꯤꯖꯤꯀꯦꯜ ꯐꯤꯠꯅꯦꯁ ꯑꯣꯏꯅꯕ ꯍꯣꯠꯅꯕꯤꯌꯨ꯫ ꯑꯗꯨꯒ ꯃꯌꯥꯝꯒꯤ ꯃꯐꯝꯗ ꯑꯩꯈꯣꯏꯒꯤ ꯁꯥꯟꯅꯔꯣꯏꯁꯤꯡꯅ ꯃꯣꯏ 16ꯃꯛꯄꯨ ꯀꯔꯤ ꯑꯃꯃꯝꯇꯪ, ꯐꯤ ꯃꯆꯥ ꯑꯃꯃꯝꯇꯪ ꯀꯠꯁꯤ꯫ ꯑꯗꯨꯒ ꯑꯍꯥꯟꯕꯗ ꯑꯩꯅ ꯑꯩꯈꯣꯏꯒꯤ ꯄ꯭ꯔꯦꯁꯤꯗꯦꯟ ꯁ꯭ꯄꯣꯔꯠꯁ ꯑꯦꯁꯣꯁꯤꯌꯦꯁꯟ ꯑꯁꯥꯝꯒꯤ ꯃꯦꯖꯔ ꯁꯥꯍꯕꯇ ꯐꯤ ꯑꯃ ꯀꯠꯄꯩꯗꯃꯛꯇ ꯀꯥꯖꯤ ꯅꯍꯥꯛ ꯂꯥꯛꯑꯣ, ꯀꯔꯤ ꯀꯧꯏ ꯑꯉꯥꯡ? ꯀꯠꯁꯤ꯫ ꯃꯊꯪꯗ ꯀꯥꯖꯤ ꯍꯨꯁꯦꯟ, ꯀꯥꯖꯤ ꯍꯨꯁꯦꯟ, ꯅꯪꯅꯔ ꯁꯥꯍꯤꯗ ꯃꯥꯟꯅꯔ ꯅꯤꯖꯥꯝꯅꯔ ꯀꯔꯤꯗ ꯄꯤꯌꯨ? ꯑꯩꯈꯣꯏꯒꯤ ꯕ꯭ꯔꯖ ꯀꯤꯁꯣꯔ ꯁꯥꯍꯕꯇ, ꯖꯦꯅꯔꯦꯜ ꯁꯦꯀ꯭ꯔꯦꯇꯔꯤ ꯁ꯭ꯄꯣꯔꯠꯁꯀꯤ꯫ ꯃꯊꯪꯗ, ꯃꯊꯪ ꯁꯤꯠꯅ ꯑꯩꯈꯣꯏꯒꯤ ꯑꯉꯥꯡꯁꯤꯡꯁꯤꯗ ꯑꯃꯃꯝ ꯇꯧꯗꯅ꯫ ꯑꯗꯨꯅ ꯁꯥꯟꯅꯔꯤꯕ ꯑꯉꯥꯡꯅꯤ ꯍꯟꯗꯛ ꯕꯥꯁꯀꯥꯟꯗꯤꯒꯤ꯫ ꯀꯣꯟꯊꯥꯅ, ꯀꯣꯟꯊꯥ ꯒ꯭ꯔꯥꯝꯅ꯫ ꯃꯣꯏꯗꯣ ꯃꯗꯨꯗꯤ ꯀꯔꯤꯅ ꯑꯩꯈꯣꯏ ꯑꯝꯄꯥꯌꯔꯒꯤ ꯂꯥꯟꯕꯗꯒꯤꯅꯤ꯫ ꯂꯣꯒꯦ ꯑꯩꯈꯣꯏꯒꯤ ꯑꯣꯗꯤꯌꯦꯟꯁ ꯂꯩꯔꯤꯕ ꯄꯨꯝꯅꯃꯛ꯫ ꯅꯨꯄꯤ ꯃꯆꯥꯁꯤꯁꯨ ꯀꯔꯤ ꯁꯥꯟꯅꯕ꯭ꯔꯥ? ꯐꯨꯠꯕꯣꯜ ꯁꯥꯟꯅꯕ꯭ꯔꯥ ꯍꯪꯉꯤꯅꯤ꯫ ꯑꯗꯨꯗꯤ ꯏꯀꯥꯏꯅꯤꯡꯉꯥꯏ ꯅꯠꯇꯦ꯫ ꯁꯥꯟꯅꯕ ꯍꯥꯏꯕ꯭ꯔꯥ? ꯁꯥꯟꯅꯔꯗꯤ ꯐꯩ꯫ ꯑꯠꯆꯥ, ꯍꯧꯖꯤꯛ ꯑꯩꯈꯣꯏꯒꯤ ꯑꯁꯣꯝꯗ ꯂꯩꯔꯤꯕ ꯃꯌꯥꯝꯁꯦ ꯑꯃꯨꯛꯇꯪ ꯁꯣꯝꯗ ꯂꯥꯛꯇꯨꯅ ꯂꯦꯞꯁꯤ꯫ ꯁꯣꯝꯗ ꯂꯥꯛꯇꯨꯅ ꯂꯦꯞꯄꯒ ꯑꯩꯈꯣꯏ ꯕ꯭ꯔꯖꯀꯤꯁꯟꯅꯁꯨ ꯀꯔꯤꯒꯨꯝꯕ ꯃꯥꯒꯤ ꯑꯩꯈꯣꯏ ꯅꯠꯇꯦ, ꯑꯩꯈꯣꯏ ꯔꯥꯖꯀꯨꯃꯥꯔ꯫ ꯍꯕ, ꯍꯕ, ꯍꯧꯒꯠꯂꯒ ꯂꯧꯅꯦ ꯅꯪꯕꯣ꯫ ꯌꯥꯔꯦ, ꯌꯥꯔꯦ꯫